ꯍꯧꯈꯤꯕ ꯆꯍꯤ 57ꯀꯤ ꯃꯃꯥꯡꯗ ꯄꯥꯁ ꯇꯧꯗꯨꯅ ꯑꯦꯛ ꯑꯣꯟꯈ꯭ꯔꯕ Manipur Hills Area Equitation of Sheep Rights Act 1967 ꯑꯊꯨꯕ ꯃꯇꯝꯗ ꯃꯅꯤꯄꯨꯔꯗ ꯆꯠꯅꯍꯜꯂꯨ ꯍꯥꯏꯅ ꯃꯍꯦꯁꯣꯔ ꯊꯧꯅꯥꯎꯖꯝꯅ ꯐꯣꯡꯗꯣꯛꯈ꯭ꯔꯦ꯫ ꯃꯇꯝ ꯀꯌꯥꯒꯤ ꯃꯃꯥꯡꯗꯒꯤ ꯂꯩꯕꯥꯛꯁꯤꯒꯤ ꯌꯥꯏꯐꯅꯕ ꯍꯣꯠꯅꯗꯨꯅ ꯂꯥꯛꯈꯤꯕ ꯍꯧꯈꯤꯕ ꯆꯍꯤꯒꯤ ꯃꯦ 3ꯗꯒꯤ ꯍꯧꯔꯛꯈꯤꯕ ꯀꯥꯡꯂꯨꯞꯀꯤ ꯏꯔꯥꯡ ꯑꯁꯤꯗꯁꯨ ꯃꯐꯝ ꯀꯌꯥꯗ ꯆꯠꯇꯨꯅ ꯃꯤꯌꯥꯝꯒ ꯂꯣꯏꯅꯅ ꯆꯪꯁꯤꯜꯂꯛꯈꯤꯕ ꯈꯣꯡꯖꯪ ꯑꯗꯨꯒꯤ ꯃꯈꯥ ꯆꯠꯊꯔꯛꯄ ꯑꯣꯏꯅ ꯅꯝꯕꯣꯜ ꯈꯣꯡꯈꯥꯝ, ꯅꯝꯕꯣꯜ ꯅꯥꯎꯔꯦꯝ, ꯏꯁꯣꯛ, ꯋꯥꯍꯦꯡ ꯈꯨꯃꯟ ꯑꯃꯗꯤ ꯂꯩꯃꯄꯣꯛꯄꯝꯗ ꯆꯠꯇꯨꯅ ꯂꯝꯗꯝ ꯑꯗꯨꯒꯤ ꯃꯤꯌꯥꯝꯗ ꯃꯍꯥꯛꯅ ꯂꯝꯗꯝ ꯑꯁꯤꯗ ꯊꯣꯛꯂꯤꯕ ꯀꯥꯡꯂꯨꯞꯀꯤ ꯏꯔꯥꯡ ꯑꯁꯤ ꯍꯧꯈꯤꯕ ꯃꯦ 3ꯗꯒꯤ ꯊꯣꯛꯈꯤꯕ ꯅꯠꯇꯦ꯫ ꯂꯝꯗꯝ ꯑꯁꯤꯗ ꯂꯩꯉꯥꯛ ꯄꯥꯏꯈꯤꯕ ꯒꯚꯔꯟꯃꯦꯟꯠ ꯀꯌꯥꯅ ꯂꯣ ꯂꯩꯅ ꯂꯩꯅ ꯃꯗꯨꯕꯨ ꯊꯕꯛꯇ ꯑꯣꯟꯊꯣꯛꯇꯕꯗꯒꯤ ꯀꯨꯀꯤ ꯏꯃꯤꯒ꯭ꯔꯦꯟꯠꯁꯤꯡꯅ ꯇꯧꯅꯤꯡꯕꯇ ꯇꯧꯗꯨꯅ ꯂꯥꯛꯄꯗ ꯃꯇꯝꯗꯨꯒꯤ ꯒꯚꯔꯟꯃꯦꯟꯠ ꯄꯥꯏꯔꯤꯕ ꯃꯤꯍꯨꯠꯁꯤꯡꯅ ꯚꯣꯠ ꯐꯪꯅꯕ ꯏꯂꯤꯒꯦꯜ ꯏꯃꯤꯒ꯭ꯔꯦꯟꯠꯁꯤꯡꯅ ꯅꯝꯅ ꯈꯨꯟꯗꯥ ꯂꯩꯇꯥꯗꯨꯅ ꯂꯩꯕ ꯃꯐꯝꯁꯤꯡꯗꯒꯤ ꯀꯥꯔꯛꯈꯤꯕ ꯃꯤꯍꯨꯠꯁꯤꯡꯒꯤ ꯃꯇꯦꯡ ꯆꯪꯏ ꯍꯥꯏꯗꯨꯅ ꯃꯁꯥꯒꯤ ꯑꯣꯏꯖꯕꯅ ꯃꯥꯡꯗ ꯊꯝꯂꯒ ꯂꯩꯕꯥꯛꯀꯤꯗꯃꯛ ꯈꯟꯈꯤꯗꯕ ꯂꯨꯆꯤꯡꯕꯁꯤꯡꯅ ꯂꯩꯕꯥꯛ ꯑꯁꯤꯕꯨ ꯉꯥꯛꯂꯝꯕꯗꯒꯤ ꯉꯁꯤ ꯂꯩꯕꯥꯛ ꯑꯁꯤꯒꯤ ꯌꯦꯜꯍꯧꯃꯤ ꯑꯣꯏꯖꯔꯤꯕ ꯃꯤꯁꯤꯡꯅ ꯈꯝ ꯊꯦꯡꯅ ꯋꯥꯅꯔꯤꯕꯅꯤ ꯍꯥꯏꯅ ꯃꯍꯦꯁꯣꯔ ꯊꯧꯅꯥꯎꯖꯝꯅ ꯐꯣꯡꯗꯣꯛꯈ꯭ꯔꯦ꯫ ꯃꯅꯤꯄꯨꯔꯗ ꯀꯨꯀꯤ ꯂꯥꯜꯍꯧꯂꯨꯞ 25ꯒ ꯒꯚꯔꯟꯃꯦꯟꯠꯀ ꯁꯁꯄꯦꯟꯁꯟ ꯑꯣꯐ ꯑꯣꯄꯔꯦꯁꯟ ꯂꯩꯔꯤ꯫ ꯑꯗꯨꯕꯨ ꯍꯥꯏꯔꯤꯕ ꯀꯨꯀꯤ ꯀꯥꯡꯂꯨꯞ ꯑꯁꯤꯒꯤ ꯁꯥꯒꯩ ꯈꯨꯗꯤꯡꯒꯤ ꯂꯥꯜꯍꯧꯂꯨꯞ ꯂꯩꯕ ꯁꯥꯒꯩ ꯑꯗꯨꯒꯤ ꯆꯤꯐꯅ ꯐꯨꯜ ꯀꯃꯥꯟꯗꯤꯡ ꯑꯣꯊꯣꯔꯤꯇꯤ ꯑꯣꯏꯗꯨꯅ ꯃꯄꯥ ꯃꯄꯨꯒꯤ ꯍꯥꯛꯇꯛꯇꯒꯤ ꯆꯤꯐ ꯑꯗꯨꯒꯤ ꯆꯥꯗꯥ ꯅꯧꯗꯥꯅ ꯂꯨꯞꯁꯤꯡ ꯑꯗꯨꯒꯤ ꯆꯤꯐ ꯑꯣꯏꯗꯨꯅ ꯂꯥꯛꯄꯗꯒꯤ ꯍꯧꯈꯤꯕ ꯆꯍꯤ 57ꯇ ꯄꯥꯁ ꯇꯧꯗꯨꯅ ꯑꯦꯛ ꯑꯣꯟꯈ꯭ꯔꯕ Manipur Hills Area Equitation of Sheep Rights Act 1967 ꯑꯁꯤ ꯃꯔꯤ ꯂꯩꯅꯕ ꯑꯣꯊꯣꯔꯤꯇꯤꯅ ꯃꯄꯨꯡ ꯐꯥꯅ ꯆꯠꯅꯍꯜꯂꯝꯂꯕ ꯇꯥꯔꯒꯗꯤ ꯁꯁꯄꯦꯟꯁꯟ ꯑꯣꯐ ꯑꯣꯄꯔꯦꯁꯟ ꯂꯩꯔꯤꯕ ꯂꯥꯜꯍꯧꯂꯨꯞ ꯑꯃꯗꯤ ꯁꯁꯄꯦꯟꯁꯟ ꯑꯣꯐ ꯑꯣꯄꯔꯦꯁꯟ ꯂꯩꯅꯗꯕ ꯂꯥꯜꯍꯧꯂꯨꯞꯁꯤꯡꯅ ꯃꯄꯥ ꯃꯄꯨꯅ ꯊꯅꯝꯕ ꯂꯝꯒꯨꯝ ꯇꯧꯅꯤꯡ ꯇꯧꯅꯤꯡꯕꯇ ꯇꯧꯗꯨꯅ ꯂꯝꯗꯝ ꯑꯁꯤꯕꯨ ꯀꯥꯡꯈꯣꯡ ꯆꯥꯏꯍꯜꯂꯤꯕꯁꯤ ꯊꯣꯛꯂꯝꯂꯣꯏ꯫ ꯃꯔꯤ ꯂꯩꯅꯕ ꯑꯣꯊꯣꯔꯤꯇꯤꯅ ꯍꯥꯏꯔꯤꯕ Manipur Hills Area Equitation of Sheep Rights Act 1967 ꯑꯁꯤ ꯑꯊꯨꯕ ꯃꯇꯝꯗ ꯆꯠꯅꯍꯜꯂꯨ ꯑꯃꯁꯨꯡ ꯀꯨꯀꯤ ꯂꯥꯜꯍꯧꯂꯨꯞꯁꯤꯡꯒ ꯇꯧꯅꯔꯤꯕ ꯁꯁꯄꯦꯟꯁꯟ ꯑꯣꯐ ꯑꯣꯄꯔꯦꯁꯟ ꯑꯁꯤ ꯂꯧꯊꯣꯛꯇꯨꯅ ꯂꯝꯗꯝ ꯑꯁꯤꯗ ꯇꯪꯗꯨ ꯂꯩꯇꯥꯅ ꯏꯪ ꯇꯞꯄ ꯍꯟꯖꯤꯜꯍꯜꯂꯨ ꯑꯃꯁꯨꯡ ꯌꯦꯜꯍꯧꯃꯤꯁꯤꯡꯒꯤ ꯇꯨꯡꯒꯤ ꯂꯥꯏꯕꯛ ꯍꯧꯖꯤꯛꯃꯛ ꯂꯦꯞꯄꯤꯌꯨ, ꯃꯗꯨ ꯅꯠꯇ꯭ꯔꯕꯗꯤ ꯌꯦꯜꯍꯧꯃꯤ ꯑꯣꯏꯖꯔꯤꯕ ꯂꯝꯗꯝꯁꯤꯒꯤ ꯃꯤꯌꯥꯝ ꯑꯃꯗꯤ ꯃꯅꯤꯄꯨꯔ ꯏꯟꯇꯤꯒ꯭ꯔꯤꯇꯤꯗ ꯃꯇꯝ ꯈꯔꯒꯤ ꯇꯨꯡꯗ ꯆꯥꯎꯅ ꯁꯤꯡꯅꯔꯛꯄ ꯌꯥꯕꯒꯤ ꯑꯣꯏꯊꯣꯛꯄ ꯆꯥꯎꯅ ꯂꯩ ꯍꯥꯏꯅ ꯃꯍꯦꯁꯣꯔ ꯊꯧꯅꯥꯎꯖꯝꯅ ꯃꯍꯥꯛꯀꯤ ꯈꯣꯡꯆꯠ ꯑꯗꯨꯗ ꯐꯣꯡꯗꯣꯛꯈ꯭ꯔꯦ ꯍꯥꯏꯔꯤ꯫ ꯅꯁꯥꯅ ꯄ꯭ꯔꯣꯛ ꯄ꯭ꯔꯣꯛ ꯆꯥꯛꯆꯔꯤꯁꯤꯗꯤ ꯀꯔꯤꯅꯣ ꯍꯥꯏꯕ ꯃꯇꯝꯗ, ꯃꯈꯣꯏꯒꯤ ꯀꯨꯀꯤ ꯕ꯭ꯌꯨꯔꯣꯀ꯭ꯔꯦꯠ ꯑꯣꯐꯤꯁꯔ ꯃꯌꯥꯝꯁꯤꯅ ꯁꯥꯟꯅꯔꯝꯕ ꯃꯅꯨꯡꯗ ꯂꯤꯂꯥ, ꯀꯨꯀꯤꯒꯤ ꯔꯥꯖꯅꯤꯇꯤ ꯋꯥꯂꯥꯁꯤꯡꯁꯤꯅ ꯁꯥꯟꯅꯔꯝꯕ ꯃꯅꯨꯡꯗ ꯂꯤꯂꯥ, ꯂꯤꯁꯥꯡ ꯁꯤꯠꯅ ꯆꯍꯤ ꯀꯌꯥ ꯁꯥꯟꯅꯔꯝꯕ ꯂꯤꯂꯥꯁꯦ ꯃꯈꯣꯏꯗꯤ ꯐꯠꯇ꯭ꯔꯕꯅꯦꯕ꯫ ꯑꯗꯨꯕꯨ ꯂꯩꯔꯤꯕ ꯄꯣꯂꯤꯇꯤꯀꯦꯜ ꯂꯤꯗꯔ ꯃꯌꯥꯝꯁꯤꯅ ꯉꯁꯤꯐꯥꯎꯗ ꯇꯨꯃꯤꯟꯅ ꯂꯩꯔꯝꯕꯁꯦ, ꯁꯤꯅꯦꯕ ꯑꯩꯈꯣꯏꯅ ꯄ꯭ꯔꯣꯛ ꯄ꯭ꯔꯣꯛ ꯆꯥꯛꯏꯗꯤ, ꯁꯦꯡꯅ ꯍꯥꯏꯔꯕꯗ꯫ ꯑꯩꯈꯣꯏꯅ ꯍꯥꯏꯔꯝꯒꯗꯕꯅꯤ, ꯁꯤ ꯁꯣꯏꯔꯦ ꯂꯥꯎꯔꯝꯒꯗꯕꯅꯤ, ꯄ꯭ꯔꯖꯥꯗꯤ ꯈꯪꯖꯕ ꯅꯠꯆꯗꯦ꯫ ꯄꯣꯂꯤꯇꯤꯀꯦꯜ ꯂꯤꯗꯔ ꯃꯌꯥꯝꯁꯤꯅ ꯐꯦꯁ ꯇꯧꯒꯗꯕ ꯅꯠꯇ꯭ꯔꯣ ꯃꯥ? ꯑꯗꯨ ꯉꯁꯤꯐꯥꯎ ꯇꯧꯔꯛꯇꯕꯁꯤꯗꯅꯤꯀꯣ ꯑꯩꯈꯣꯏ ꯋꯥꯔꯤꯁꯦ꯫ 1967 ꯍꯥꯏꯕ ꯃꯇꯝꯁꯤꯗ ꯃꯅꯤꯄꯨꯔꯁꯦ ꯑꯗꯨ ꯃꯇꯝꯗ ꯌꯨꯅꯤꯌꯟ ꯇꯦꯔꯤꯇꯣꯔꯤ ꯑꯣꯏꯔꯤ, ꯁ꯭ꯇꯦꯠ ꯑꯣꯏꯗ꯭ꯔꯤꯕ, ꯁ꯭ꯇꯦꯠ ꯐꯪꯗ꯭ꯔꯤꯕꯀꯣ꯫ ꯆꯍꯤ 57 ꯃꯃꯥꯡꯗ ꯑꯦꯛ ꯑꯃ ꯄꯥꯁ ꯇꯧꯔꯝꯃꯦꯕ, Manipur Hill Areas Acquisition of Chief Rights Act 1967 ꯑꯅ꯫ ꯑꯗꯨ ꯃꯇꯝꯗ ꯌꯨꯅꯤꯌꯟ ꯇꯦꯔꯤꯇꯣꯔꯤꯅꯤ, ꯑꯦꯁꯦꯝꯕ꯭ꯂꯤ ꯂꯩꯇꯦ, ꯐꯝꯗꯦ ꯑꯗꯨꯗꯗꯤ꯫ ꯑꯗꯨꯅ ꯑꯦꯛꯁꯦ ꯄꯥꯁ ꯇꯧꯈ꯭ꯔꯦ꯫ ꯑꯗꯨꯒꯤ ꯑꯦꯛꯁꯦ ꯉꯁꯤꯕꯨ ꯃꯅꯨꯡꯗ ꯅꯝꯊꯔꯒ ꯊꯝꯃꯒ ꯉꯁꯤꯕꯨ ꯃꯄꯨꯡ ꯐꯥꯅ ꯑꯩꯈꯣꯏ ꯃꯅꯤꯄꯨꯔꯗ ꯆꯠꯅꯗ꯭ꯔꯤꯕ ꯍꯧꯖꯤꯛꯐꯥꯎ ꯐꯖꯅ꯫ ꯁꯤ ꯆꯠꯅꯍꯟꯗ꯭ꯔꯤꯁꯦ ꯀꯔꯤꯒꯤꯅꯣ? ꯁꯤꯒꯤ ꯑꯦꯛꯁꯤꯒꯤ ꯀꯌꯥꯝꯅ ꯃꯔꯨ ꯑꯣꯏꯒꯦꯁꯦ ꯍꯥꯏꯖꯔꯛꯀꯦꯀꯣ꯫ ꯃꯌꯥꯝꯒꯤ ꯁꯨ ꯂꯧꯊꯣꯛꯁꯦ꯫ ꯍꯟꯗꯛꯀꯤ ꯃꯦ 3ꯗꯒꯤ ꯇꯧꯔꯛꯄ ꯏꯔꯥꯡꯁꯤꯗ ꯁꯁꯄꯦꯟꯁꯟ ꯑꯣꯄꯔꯦꯁꯟꯗ ꯂꯩꯕ ꯀꯨꯀꯤ ꯈꯨꯠꯂꯥꯏ ꯄꯥꯏꯕꯁꯤꯡ, ꯁꯨꯒꯤ ꯀꯥꯡꯕꯨꯁꯤꯡ ꯑꯆꯧꯕ ꯔꯣꯜ ꯂꯧꯔꯦ꯫ ꯁꯤ ꯂꯧꯊꯣꯛꯇꯕ ꯁꯨꯡꯌꯥ ꯌꯥꯗꯦ ꯅꯠꯇ꯭ꯔꯣ? ꯑꯩꯁꯨ ꯂꯥꯎꯏ, ꯃꯌꯥꯝꯁꯨ ꯂꯥꯎꯏ, ꯉꯝꯈꯩ ꯉꯥꯛꯏꯕ ꯏꯆꯤꯟ ꯏꯅꯥꯎꯁꯤꯡꯁꯨ ꯂꯥꯎꯏ, ꯃꯤꯄꯨꯝ ꯈꯨꯗꯤꯡꯃꯛꯅ ꯂꯥꯎꯏꯀꯣ꯫ ꯈꯨꯠꯂꯥꯏ ꯄꯥꯏꯕꯁꯦ ꯁꯨꯗꯪꯒꯥꯕ? ꯅꯩꯅꯁꯦꯕ ꯁꯤꯗ ꯑꯃꯨꯛ꯫ ꯁꯨꯗꯤ ꯂꯧꯊꯣꯛꯇꯕ ꯁꯨꯡꯌꯥ ꯌꯥꯔꯔꯣꯏꯕꯀꯣ꯫ ꯁꯨꯗꯤ ꯌꯥꯝ ꯐꯖꯅ ꯌꯥꯎꯔ ꯃꯣꯏ ꯒ꯭ꯔꯥꯎꯟ ꯔꯨꯜ ꯐꯣꯂꯣ ꯇꯧꯗ꯭ꯔꯦ꯫ ꯁꯨ ꯑꯗꯨ ꯁꯨꯁꯨ ꯈꯨꯠꯂꯥꯏ ꯄꯥꯏ꯫ ꯑꯗꯨꯒꯤ ꯃꯊꯛꯇ ꯃꯈꯣꯏ ꯀꯨꯀꯤꯒꯤ ꯁꯥꯒꯩ ꯈꯨꯗꯤꯡꯒꯤ, ꯈꯨꯟꯒꯤ ꯈꯨꯂꯥꯛꯄ ꯈꯨꯗꯤꯡꯒꯤ, ꯁꯥꯒꯩ ꯈꯨꯗꯤꯡꯒꯤ ꯃꯈꯣꯏ ꯈꯨꯠꯂꯥꯏ ꯄꯥꯏꯕ ꯀꯥꯡꯕꯨ ꯂꯩꯌꯦꯕ꯫ 25ꯗꯪ ꯅꯠꯇꯦ, 45 ꯍꯦꯟ ꯂꯩꯌꯦꯕ, 45 ꯍꯦꯟ ꯂꯩꯌꯦꯕ꯫ ꯁꯥꯏꯟ ꯇꯧꯅꯔꯤꯗꯤ, ꯁꯨꯒ ꯁꯥꯏꯟ ꯇꯧꯅꯔꯤꯗꯤ 25 ꯈꯛꯇꯅꯦꯕ꯫ ꯑꯇꯩꯗꯨꯅ ꯀꯃꯥꯏꯅ ꯇꯧꯕ ꯑꯗꯨꯗꯤ? ꯃꯈꯣꯏꯅ ꯇꯧꯅꯤꯡ ꯀꯨꯁꯤ ꯇꯧꯔꯦ꯫ ꯃꯈꯣꯏꯗꯤ ꯀꯃꯥꯟꯗꯤꯡ ꯆꯤꯐꯇꯨꯅ ꯀꯃꯥꯟꯗꯤꯡ ꯄꯥꯋꯔ ꯑꯣꯏꯌꯦꯕ꯫ ꯅꯥꯒꯥꯒꯤ ꯏꯆꯤꯟ ꯏꯅꯥꯎꯁꯤꯡꯁꯤꯒꯤ ꯃꯈꯣꯏꯒꯤ ꯆꯤꯐꯇꯤ ꯀꯃꯥꯏꯅ ꯇꯧꯒꯦ ꯍꯥꯏꯕ ꯃꯇꯝꯗ, ꯄꯕ꯭ꯂꯤꯛꯀꯤ ꯏꯁꯨ ꯂꯩꯕ ꯃꯇꯝꯗ ꯄꯕ꯭ꯂꯤꯛꯀ ꯈꯟꯅꯔꯒ ꯌꯥꯝ ꯗꯦꯃꯣꯀ꯭ꯔꯦꯇꯤꯛ ꯑꯣꯏꯕ ꯃꯑꯣꯡꯗ ꯆꯤꯐꯇꯣ ꯈꯜꯂꯦꯕ꯫ ꯀꯨꯀꯤ ꯗꯣꯃꯤꯅꯦꯇꯦꯗ ꯑꯦꯔꯤꯌꯥꯗꯗꯤ ꯀꯃꯥꯏꯅ ꯇꯧꯒꯦ ꯍꯥꯏꯕ ꯃꯇꯝꯗ, ꯍꯦꯔꯤꯗꯤꯇꯔꯤ ꯆꯤꯐꯇꯦꯟꯁꯤꯞ ꯍꯥꯏꯔꯤꯁꯦ, ꯍꯦꯔꯤꯗꯤꯇꯔꯤ ꯆꯤꯐꯇꯦꯟꯁꯤꯞꯁꯦ ꯃꯤꯖꯣꯔꯥꯝꯗꯒꯤ ꯂꯧꯊꯣꯛꯈ꯭ꯔꯦ, ꯅꯥꯒꯥꯂꯦꯟꯗ ꯂꯧꯊꯣꯛꯈ꯭ꯔꯦ, ꯇ꯭ꯔꯤꯄꯨꯔꯥꯗꯒꯤ ꯂꯧꯊꯣꯛꯈ꯭ꯔꯦ, ꯏꯚꯟ ꯃ꯭ꯌꯥꯟꯃꯥꯔꯗꯒꯤꯕꯨ ꯂꯧꯊꯣꯛꯈ꯭ꯔꯦꯕ꯫ ꯍꯦꯔꯤꯗꯤꯇꯔꯤ ꯆꯤꯐꯇꯦꯟꯁꯤꯞ ꯍꯥꯏꯕ ꯑꯔꯊꯗꯤ ꯑꯩ ꯇꯣꯝꯕ ꯀꯧꯔꯦ, ꯑꯩ ꯆꯤꯐꯅꯤ, ꯑꯗꯨꯅ ꯑꯩꯒꯤ ꯏꯆꯥ ꯆꯥꯎꯕ ꯀꯧꯕ ꯑꯃ ꯂꯩ꯫ ꯆꯥꯎꯕ, ꯅꯪ ꯑꯩꯒꯤ ꯏꯆꯥꯗꯣ ꯆꯤꯐ, ꯁꯤ ꯑꯩꯅ ꯆꯤꯐ ꯑꯣꯏꯔꯕꯅꯤꯅ ꯅꯪ ꯆꯤꯐ ꯑꯣꯏꯒꯗꯕꯅꯤ, ꯃꯌꯥꯝꯅ ꯈꯟꯕꯩ ꯗꯔꯀꯥꯔ ꯂꯩꯇꯦ, ꯄ꯭ꯔꯖꯥ ꯃꯋꯥ ꯂꯧꯗꯦ, ꯃꯥꯅ ꯆꯤꯐ ꯑꯣꯏꯒꯗꯕꯅꯤ, ꯑꯗꯨꯒ ꯃꯥꯅ ꯍꯥꯏꯔꯤꯈꯩ ꯇꯧꯒꯗꯕꯅꯤ, ꯑꯩꯅ ꯄꯥꯏꯔꯝꯕ ꯄꯥꯋꯔ ꯆꯤꯐꯁꯦ ꯃꯉꯣꯟꯗ ꯑꯣꯏꯍꯟꯒꯗꯕꯅꯤ ꯍꯥꯏꯕꯁꯦ ꯍꯦꯔꯤꯗꯤꯇꯔꯤ ꯆꯤꯐꯇꯦꯟꯁꯤꯞ ꯀꯧꯋꯦꯕ꯫ ꯗꯦꯃꯣꯀ꯭ꯔꯦꯇꯤꯛ ꯆꯠꯄ ꯀꯟꯇ꯭ꯔꯤ ꯏꯟꯗꯤꯌꯥꯒꯨꯝꯕ ꯑꯃꯗ ꯁꯤꯒꯨꯝꯕ ꯇꯧꯅꯤꯡ ꯀꯨꯁꯤ ꯇꯧꯕꯁꯦ ꯇꯧꯕ ꯌꯥꯕ꯭ꯔꯅꯦ ꯍꯥꯏꯕꯤꯔꯛꯎꯅꯦ꯫ ꯑꯗꯨ ꯌꯥꯗꯦ ꯍꯥꯏꯕꯒꯤꯗꯃꯛꯇ ꯆꯍꯤ 57 ꯃꯃꯥꯡꯗ Acquisition of the Chief Rights Act 1967ꯁꯦ pass ꯇꯧꯈ꯭ꯔꯕꯅꯦꯕ ꯃꯃꯥ꯫ ꯄꯥꯁ ꯇꯧꯈ꯭ꯔꯕꯁꯦ ꯍꯧꯖꯤꯛꯐꯥꯎ ꯃꯄꯨꯡ ꯐꯥꯅ ꯆꯠꯅꯔꯝꯗꯕꯁꯦ, ꯃꯄꯨꯡ ꯐꯥꯅ ꯆꯠꯅꯔꯝꯃꯒꯗꯤ ꯀꯨꯀꯤꯒꯤ ꯆꯤꯐꯁꯤꯡꯁꯤꯅ ꯈꯨꯠꯂꯥꯏ ꯄꯥꯏꯔꯒ ꯇꯧꯅꯤꯡ ꯀꯨꯁꯤ ꯇꯧꯔꯝꯃꯤꯕꯁꯦ, ꯍꯥꯡꯗꯣꯛꯑꯝꯃꯤꯕꯁꯦ ꯃꯣꯏ ꯍꯥꯡꯗꯣꯛꯄ ꯌꯥꯔꯝꯒꯗ꯭ꯔꯥꯅꯦ ꯍꯥꯏꯕꯤꯔꯛꯎꯅꯦ꯫ ꯆꯍꯤ 57 ꯁꯤꯐꯥꯎꯗ ꯇꯨꯃꯤꯟ ꯂꯩꯔꯝꯃꯤꯁꯦ ꯀꯔꯤꯒꯤꯅꯣ ꯑꯝꯇ ꯅꯩꯅꯁꯦꯕ ꯁꯤꯗꯁꯨ ꯑꯃꯨꯛ꯫ 57 ꯇꯨꯃꯤꯟꯅ ꯂꯩꯔꯝꯃꯤꯁꯦ ꯀꯔꯤꯒꯤꯅꯣ ꯍꯥꯏꯕꯁꯦ, ꯀꯩꯒꯤꯅꯣ ꯍꯥꯏꯖꯒꯦ ꯃꯆꯥꯅ꯫ ꯑꯦꯅꯤ ꯍꯥꯏꯅꯤꯡꯕ ꯍꯥꯏꯖꯅꯨ, ꯑꯩ ꯗꯔꯀꯥꯔ ꯑꯃ ꯇꯥꯗꯦ꯫ ꯍꯧꯖꯤꯛꯁꯨ ꯁꯣꯏ, ꯃꯃꯥꯡꯁꯨ ꯑꯗꯨꯝ ꯁꯣꯏ ꯂꯥꯛꯏ, ꯃꯣꯏ ꯃꯁꯦꯟ ꯍꯨꯟꯅꯕꯩ ꯃꯇꯝ ꯅꯠꯇꯦ꯫ ꯀꯔꯤꯒꯤꯅꯣ ꯍꯥꯏꯖꯒꯦꯀꯣ, ꯑꯗꯨ ꯍꯥꯏꯔꯒꯗꯤ ꯃꯣꯏ ꯈꯪꯗꯤ ꯈꯪꯉꯝꯗꯣꯏꯅꯦꯕ ꯃꯣꯏꯗꯤ꯫ ꯑꯗꯨ ꯍꯥꯏꯔꯒꯗꯤ ꯀꯩꯅꯣ, ꯑꯗꯨꯏ ꯀꯥꯡꯕꯨꯗꯣ ꯚꯣꯠ ꯐꯪꯉꯔꯣꯏ, ꯑꯗꯨꯏ ꯀꯥꯡꯕꯨꯗꯣ ꯇꯧꯔꯔꯣꯏ, ꯃꯈꯣꯏꯗꯤ ꯀꯥꯔꯛꯄ MLA ꯃꯌꯥꯝꯗꯨꯅ ꯑꯩ CM ꯑꯣꯏꯕꯗ ꯑꯣꯏꯍꯜꯂꯔꯣꯏ, ꯑꯗꯒꯤꯗꯤ ꯑꯩ ꯃꯤꯅꯤꯁꯇꯔ ꯑꯣꯏꯕꯗ ꯑꯣꯏꯍꯜꯂꯔꯣꯏ, ꯃꯣꯏꯅ ꯁꯞꯄꯣꯔꯠ ꯇꯧꯕꯤꯔꯛꯑꯔꯣꯏꯅ ꯑꯗꯨꯒꯤꯗꯃꯛꯇ ꯉꯝꯊꯔ ꯊꯝꯃꯝꯃꯤꯁꯦ꯫ ꯑꯗꯨꯅ ꯁꯦꯡꯅ ꯍꯥꯏꯔꯕꯗ ꯑꯗꯨꯒꯤ ꯄꯣꯠꯇꯣ ꯂꯩꯕꯒꯤ ꯃꯁꯥꯒꯤ ꯆꯧꯀ꯭ꯔꯤ ꯄꯥꯝꯕꯒꯤ ꯇꯧꯔꯒ ꯂꯥꯛꯄꯅꯦ ꯑꯩꯈꯣꯏꯅ ꯍꯧꯖꯤꯛ ꯁꯣꯏꯔꯤꯁꯦ꯫ ꯃꯦꯒꯤ ꯇꯥꯡ 3, ꯃꯦꯒꯤ ꯇꯥꯡ 3 ꯅꯠꯇꯦ, ꯃꯃꯥꯡ ꯃꯃꯥꯡꯗ ꯁꯣꯏ ꯂꯥꯛꯄꯅꯦ ꯍꯧꯖꯤꯛ ꯋꯥꯔꯤꯁꯦ꯫ ꯁꯣꯏꯔꯝꯕ, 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 ꯁꯣꯏꯔꯝꯕ ꯃꯌꯥꯝꯁꯦ ꯑꯩꯈꯣꯏꯅ ꯌꯥꯔꯒ, ꯌꯥꯔꯒ, ꯌꯥꯔꯒ ꯂꯥꯛꯄ ꯄ꯭ꯔꯖꯥꯁꯨ ꯈꯪꯖꯄꯣꯠꯇꯦꯗꯣ꯫ ꯑꯗꯣ ꯄꯣꯂꯤꯇꯤꯀꯦꯜ ꯂꯤꯗꯔꯁ ꯃꯌꯥꯝꯁꯤ ꯉꯁꯤꯐꯥꯎ ꯁꯣꯏ ꯂꯥꯛꯄꯩꯅꯦ ꯑꯩꯈꯣꯏꯅ ꯍꯧꯖꯤꯛ ꯋꯥꯔꯤꯁꯦ꯫ ꯑꯗꯨꯅ ꯑꯩꯈꯣꯏ ꯍꯧꯖꯤꯛ ꯑꯩꯈꯣꯏꯒꯤ ꯑꯁꯦꯡꯕ ꯑꯆꯨꯝꯕꯁꯦ ꯍꯥꯏꯕ ꯃꯊꯧ ꯇꯥꯏ꯫ ꯀꯨꯀꯤꯅꯗꯤ ꯍꯥꯏ, ꯃꯍꯦꯁꯣꯔꯁꯤ ꯌꯥꯝꯅ ꯍꯦꯠ ꯁ꯭ꯄꯤꯆ ꯉꯥꯡꯉꯤ, ꯀꯝꯃꯨꯅꯦꯜ ꯁ꯭ꯄꯤꯆ ꯌꯥꯝ, ꯀꯝꯃꯨꯅꯦꯜ ꯁ꯭ꯄꯤꯆ ꯅꯠꯇꯦ ꯁꯦ, ꯑꯁꯦꯡꯕꯁꯦ ꯍꯥꯏꯍꯧꯗ꯭ꯔꯒꯗꯤ ꯀꯅꯥꯅ ꯍꯥꯏꯅꯤ? ꯁꯤ ꯍꯦꯠ ꯁ꯭ꯄꯤꯆ ꯅꯠꯇꯦ꯫ ꯑꯩꯈꯣꯏꯅ ꯍꯥꯏꯗ꯭ꯔꯒꯗꯤ, ꯑꯁꯦꯡꯕ ꯑꯆꯨꯝꯕꯗꯣ ꯍꯥꯏꯗ꯭ꯔꯒꯗꯤ, ꯃꯅꯨꯡꯗ ꯅꯝꯁꯤꯜꯂ ꯊꯝꯃꯝꯕꯩ ꯅꯠꯇ꯭ꯔꯣ? ꯄ꯭ꯔꯖꯥ ꯈꯪꯍꯜꯂꯝꯗꯕꯩ ꯅꯠꯇ꯭ꯔꯣ? ꯅꯆꯥ ꯄꯥꯋꯔꯕꯨꯗꯤ ꯄꯥꯏꯖꯗꯦ, ꯑꯗꯨꯁꯨ ꯑꯆꯨꯝꯕꯁꯦ ꯃꯌꯥꯝ ꯃꯥꯡꯗ ꯍꯥꯏꯗꯕ꯫